Ngarang khara ngana tumꯈꯤꯕꯒꯤ ꯄꯨꯡ 1:18 ꯆꯠꯂꯦ ꯍꯧꯒꯠꯄꯗ ꯉꯥꯛꯇꯪꯕꯨꯗꯤ ꯑꯣꯏꯔꯦ ꯍꯧꯖꯤꯛ ꯑꯗꯣ ꯍꯧꯖꯤꯛ ꯑꯩꯁꯦ ꯍꯧꯒꯠꯂꯦ ꯃꯄꯥꯟ ꯊꯣꯛꯄ ꯇꯧꯗꯦ ꯕ꯭ꯔꯁ ꯀꯩꯀꯥꯗꯤ ꯈꯔ ꯇꯧꯗ꯭ꯔꯦ ꯍꯣꯔꯦꯟ ꯉꯥꯛꯇꯪ ꯂꯩꯔ ꯇꯧꯔꯒꯦꯕ ꯑꯍꯤꯡꯅꯤꯅꯀꯣ ꯉꯁꯤ ꯇꯥꯡ 23 ꯔꯤꯄꯥꯕ꯭ꯂꯤꯛ ꯗꯦꯅꯦꯕ ꯑꯗꯣ ꯑꯩ ꯉꯁꯤꯗꯒꯤ ꯑꯃꯨꯛ ꯑꯩ ꯂꯩꯄꯥꯛꯁꯦ ꯔꯤꯖꯨꯝ ꯇꯧꯔꯒꯦ ꯃꯇꯝ ꯈꯔ ꯊꯕꯛ ꯆꯤꯟꯕ ꯂꯦꯞꯄꯨꯔꯦꯕ ꯉꯁꯤꯗ ꯑꯃꯨꯛ ꯔꯤꯖꯨꯝ ꯇꯧꯔꯒꯦ ꯇꯧꯕꯅꯦꯕ ꯑꯦꯁ ꯕꯤ ꯑꯥꯏ ꯀ꯭ꯂꯥꯔꯛ ꯂꯩꯌꯦ ꯑꯍꯥꯟꯕꯗ ꯑꯦꯛꯖꯥꯝꯅꯤ ꯃꯊꯪ ꯁꯤ ꯕꯤ ꯑꯦꯁ ꯁꯤꯒꯤ ꯑꯦꯛꯖꯥꯝ ꯑꯃ ꯂꯩ ꯁꯨꯄꯔꯤꯟꯇꯦꯟꯗꯦꯟꯒꯤ ꯃꯊꯪꯗ ꯔꯤꯝꯁꯀꯤ ꯑꯦꯟ ꯇꯤ ꯄꯤ ꯁꯤ ꯔꯦꯜꯋꯦ ꯀꯣ ꯁꯤꯖꯦꯜ ꯁꯦꯂꯦꯛꯁꯟ ꯐꯦꯁ ꯃꯇꯝ ꯂꯩ ꯑꯗꯣ ꯉꯁꯤ ꯖꯅꯋꯥꯔꯤ ꯇꯥꯡ 23ꯅꯤꯗꯅ ꯑꯗꯣ ꯍꯧꯖꯤꯛ ꯉꯁꯤꯗꯒꯤ ꯑꯩꯁꯦ ꯔꯤꯖꯨꯝ ꯇꯧꯔꯒꯦ ꯇꯧꯕ ꯑꯦꯁ ꯕꯤ ꯑꯥꯏ ꯀ꯭ꯂꯥꯔꯛꯀꯤ ꯇꯥꯔꯒꯦꯠꯅꯤ ꯑꯩꯅ ꯁꯦꯝꯃꯤꯁꯦ ꯑꯦꯁ ꯕꯤ ꯑꯥꯏ ꯀ꯭ꯂꯥꯔꯛ ꯏꯅꯛ ꯅꯛꯄ ꯐꯦꯕꯋꯥꯔꯤꯗ ꯂꯩꯌꯦꯕ ꯑꯗꯨ ꯉꯁꯤꯗꯤ ꯃꯣꯛ ꯇꯦꯁꯀꯨꯝꯕ ꯈꯔ ꯊꯥꯕ ꯍꯧꯔꯒꯦ ꯉꯔꯥꯡꯁꯨ ꯄꯥꯒꯦ ꯇꯧꯔꯒ ꯑꯩ ꯌꯥꯝ ꯀꯟꯅ ꯄꯥꯕ ꯉꯝꯍꯧꯗ꯭ꯔꯦ ꯉꯁꯤꯗꯩꯗꯤ ꯐꯖꯅ ꯍꯧꯔꯒꯦ ꯇꯧꯕꯅꯦ ꯉꯁꯤ ꯗꯦ 1 ꯑꯣꯏꯔꯒꯀꯣ ꯑꯦꯁ ꯕꯤ ꯑꯥꯏ ꯀ꯭ꯂꯥꯔꯛꯀꯤꯁꯦ ꯗꯦ 1 ꯑꯣꯏꯔꯒ ꯍꯧꯔꯒꯦ ꯉꯁꯤꯗꯒꯤ ꯑꯣꯀꯦ ꯑꯩ ꯇꯨ ꯂꯤꯁ ꯑꯝꯇ ꯁꯦꯝꯗꯣꯛꯀꯦ ꯑꯗꯨꯅ ꯉꯁꯤꯗꯤ ꯈꯔ ꯉꯟꯅ ꯍꯧꯔꯕꯅꯤꯅ ꯇꯨ ꯗꯨ ꯂꯤꯁꯁꯦ ꯑꯩ ꯄꯨꯡ 5 AM ꯐꯥꯎ ꯁꯦꯝꯂꯤꯀꯣ ꯍꯧꯖꯤꯛ ꯄꯨꯡ 1 ꯃꯈꯥꯏ ꯇꯥꯔꯕꯅꯦꯕ ꯄꯨꯡ 5 AM ꯐꯥꯎꯗ ꯍꯧꯖꯤꯛ ꯄꯨꯡ 3ꯅꯦ ꯑꯩꯅ ꯄꯥꯗꯣꯏꯁꯦ ꯀꯩꯒꯤꯅꯣ ꯍꯥꯏꯕꯗ ꯏꯪꯂꯤꯁꯇ ꯄꯨꯡ 1 ꯃꯣꯛ ꯇꯦꯁ ꯑꯃ ꯊꯥꯔꯅꯤ ꯄꯨꯡ 2 ꯂꯩꯔꯕ ꯃꯦꯠꯁ ꯄꯨꯡ 1 ꯍꯣꯔꯦꯟ ꯄꯨꯡ 3 ꯑꯗꯨꯒ ꯑꯩ ꯂꯣꯏꯔꯒ ꯑꯩ ꯋꯥꯛꯀꯤꯡ ꯆꯠꯀꯅꯦꯕ ꯉꯥꯛꯇꯪ ꯄꯨꯡꯈꯥꯏꯃꯨꯛ ꯀꯔꯤꯃ ꯄꯨꯡ 5 ꯐꯥꯎꯒꯤ ꯂꯤꯁꯇ ꯀꯣ ꯋꯥꯛꯀꯤꯡ ꯆꯠꯄ ꯌꯥꯎꯔꯒ ꯑꯩ ꯍꯧꯖꯤꯛ ꯇꯨ ꯗꯤꯁ ꯂꯤꯁ ꯁꯦꯝꯗꯣꯛꯂꯦ ꯑꯩ ꯑꯗꯨꯝ ꯃꯍꯧꯁꯥꯗꯒꯤ ꯀꯩꯅꯣꯁꯦ ꯑꯩꯒꯤ ꯏꯁꯇꯣꯞ ꯋꯥꯠꯆ ꯁꯤꯖꯤꯟꯅ ꯂꯥꯏꯔꯤꯛ ꯄꯥꯏꯌꯦꯕꯀꯣ ꯏꯁꯇꯣꯞ ꯋꯥꯠꯆ ꯁꯤꯖꯤꯟꯅꯕ ꯌꯥꯝ ꯀꯥꯟꯅꯩꯌꯦꯕ ꯏꯁꯇꯣꯞ ꯋꯥꯠꯆ ꯁꯤꯖꯤꯟꯅꯕꯒꯤ ꯃꯑꯣꯡꯁꯤꯅ ꯏꯁꯇꯣꯞ ꯋꯥꯠꯆꯁꯦ ꯍꯦꯛ ꯑꯩꯅ ꯂꯥꯏꯔꯤꯛ ꯄꯥꯕ ꯍꯦꯛ ꯍꯧꯒꯠꯄꯒ ꯃꯨꯊꯠꯇꯣꯏꯅꯤ ꯂꯥꯏꯔꯤꯛ ꯄꯥꯕ ꯍꯦꯛ ꯍꯧꯕꯒ ꯊꯥꯗꯣꯏꯅꯤ ꯑꯩ ꯂꯥꯏꯔꯤꯛ ꯅꯠꯇꯕ ꯋꯥꯈꯜ ꯑꯝꯇ ꯈꯟꯕ ꯌꯥꯗꯦ ꯏꯁꯇꯣꯞ ꯋꯥꯠꯆ ꯁꯤꯖꯤꯟꯅꯔꯤꯉꯩ ꯃꯇꯝꯁꯤꯗ ꯍꯦꯛ ꯈꯜꯂꯕ ꯏꯁꯇꯣꯞ ꯋꯥꯠꯆ ꯇꯤꯠ ꯂꯥꯎꯅ ꯅꯝꯃꯦꯕ ꯑꯩꯗꯤꯀꯣ ꯏꯁꯇꯣꯞ ꯋꯥꯠꯆ ꯁꯤꯖꯤꯟꯅꯕ ꯀꯥꯟꯁꯤꯗ ꯑꯩꯅ ꯁꯤꯖꯤꯟꯅꯕ ꯑꯩ ꯅꯨꯡꯉꯥꯏꯖꯕ ꯑꯃ ꯑꯩ 2024 ꯍꯥꯏꯇꯥꯔꯦ ꯑꯩ ꯇꯥꯏꯝ ꯃꯦꯅꯦꯖꯀꯤ ꯗꯥꯏꯔꯤ ꯑꯃ ꯊꯝꯃꯦꯕ ꯁꯤ ꯇꯥꯏꯝ ꯃꯦꯅꯦꯖꯃꯦꯟꯒꯤ ꯗꯥꯏꯔꯤ ꯑꯃ ꯊꯝꯃꯦ ꯁꯤꯗ ꯑꯩꯅ ꯑꯗꯣ ꯍꯧꯖꯤꯛ ꯑꯃꯅꯤ ꯇꯧꯖꯔ ꯀꯩ ꯇꯧꯈꯤꯕꯒꯤ ꯑꯗꯣ ꯍꯧꯖꯤꯛ ꯈꯨꯗꯝ ꯑꯣꯏꯅ ꯁꯤ ꯃꯦꯒꯤ ꯇꯥꯡ 1 2024ꯗ ꯑꯩꯅ ꯄꯨꯡ 6 ꯄꯥꯈꯤꯕꯒꯤ 1 2 3 ꯄꯨꯡ 9 ꯄꯥꯏ ꯈꯣꯠꯂꯤꯁꯦ ꯁꯤ ꯗꯥꯏꯔꯤꯁꯤ ꯃꯦꯟꯇꯦꯟ ꯇꯧꯔꯤꯕ ꯔꯦꯀꯣꯔꯠꯁꯦ ꯁꯨꯃꯥꯏꯅ ꯔꯦꯀꯣꯔꯠ ꯑꯗꯨꯝ ꯇꯧꯗꯣꯏꯅꯤ ꯉꯁꯤꯒꯤꯁꯨ ꯀꯣ ꯁꯤꯃ ꯂꯩꯔꯦ ꯑꯁꯤꯕꯨ ꯉꯁꯤꯒꯤ ꯃꯇꯦꯛ ꯁꯦꯝꯖꯒꯦꯀꯣ ꯄꯨꯂꯞ ꯄꯨꯟꯅ ꯊꯥꯖꯔꯛꯀꯦ